MSTV ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯅꯣꯡꯃꯥꯏꯊꯦꯝ ꯀꯨꯟꯖꯦꯁ ꯑꯣꯏꯅ ꯇꯔꯥꯝꯅ ꯑꯣꯛꯆꯔꯤ꯫ ꯃꯔꯛꯀꯤ ꯄꯥꯎ ꯃꯤꯌꯥꯝꯗ ꯄꯤꯖꯔꯤ꯫ 42 ꯇꯦꯡꯅꯧꯄꯜ ST assembly ꯀꯟꯁꯇꯤꯇ꯭ꯋꯦꯟꯁꯤꯗ ꯉꯁꯤ 18ꯁꯨꯕ ꯂꯣꯛ ꯁꯚꯥ ꯃꯤꯈꯜ 2024ꯒꯤ 2 ꯑꯥꯎꯇꯔ ꯃꯅꯤꯄꯨꯔꯤ ꯄꯥꯔꯂꯤꯌꯥꯃꯦꯟꯇꯔꯤꯒꯤ ꯃꯤꯈꯜ ꯁꯥꯟꯇꯤ ꯑꯣꯏꯅ ꯊꯥꯗꯅꯈ꯭ꯔꯦ꯫ ꯊꯣꯛꯍꯟꯅꯤꯡꯗꯕ ꯊꯧꯗꯣꯛ ꯊꯣꯛꯄꯒꯤ ꯄꯥꯎ ꯐꯪꯗꯦ꯫ ꯑꯩꯈꯣꯏꯒꯤ ꯄꯥꯎꯃꯤꯅ ꯉꯁꯤ ꯅꯥꯒꯥ ꯇꯥꯕ ꯑꯦꯔꯤꯌꯥꯁꯤꯡꯗ ꯂꯩꯕ ꯄꯣꯂꯤꯡ ꯁ꯭ꯇꯦꯁꯟꯁꯤꯡ 42/5 ꯕꯦꯔꯦꯛ ꯇꯥꯏꯞ ꯀ꯭ꯋꯥꯔꯇꯔ ꯂꯥꯏꯆꯤꯡ ꯃꯤꯅꯧ, 42/6 ꯈꯪꯁꯤꯝ primary school, 42/8 L ꯀꯥꯡꯁꯪ aided primary school, 42/12 Trinity high school ꯃꯔꯤꯡꯐꯥꯏ, 42/21 ꯂꯥꯡꯒꯣꯜ junior high school aided east wing, 42/22 ꯂꯥꯡꯒꯣꯜ junior high school aided west wing, 42/39 ꯄꯨꯔꯨꯝ ꯆꯨꯝꯕꯪ ꯄ꯭ꯔꯥꯏꯃꯥꯔꯤ ꯁ꯭ꯀꯨꯜꯗ ꯆꯠꯇꯨꯅ ꯚꯣꯠ ꯊꯥꯗꯅꯈꯤꯕ ꯑꯗꯨꯒꯤ ꯃꯇꯥꯡꯗ ꯄꯥꯎ ꯂꯧꯈꯤ꯫ ꯃꯐꯝꯁꯤꯡ ꯑꯁꯤꯗ ꯌꯥꯝꯅ ꯏꯪꯅ ꯆꯤꯛꯅ ꯁꯥꯟꯇꯤ ꯑꯣꯏꯅ ꯚꯣꯠ ꯊꯥꯗꯕ ꯊꯦꯡꯅꯈꯤ꯫ ꯑꯇꯩ ꯑꯔꯥꯞꯄꯗ ꯂꯩꯕ ꯄꯣꯂꯤꯡ ꯁ꯭ꯇꯦꯁꯟꯁꯤꯡꯗꯁꯨ ꯁꯥꯟꯇꯤ ꯂꯩꯅ ꯚꯣꯠ ꯊꯥꯗꯅꯔꯤ ꯍꯥꯏꯕꯒꯤ ꯄꯥꯎ ꯐꯪꯈꯤ꯫ ꯉꯁꯤ ꯚꯣꯠ ꯊꯥꯗꯕ ꯂꯥꯛꯈꯤꯕ ꯚꯣꯇꯔꯁꯤꯡꯒꯤ ꯃꯔꯛꯇꯒꯤ ꯃꯤꯑꯣꯏ ꯈꯔꯅ ꯃꯈꯣꯏꯒꯤ ꯄꯨꯛꯅꯤꯡꯒꯤ ꯄꯥꯎꯗꯝ ꯇꯝꯂꯛꯂꯤ꯫ Polling station, Chandel district, 42 AC, 39 polling ꯁ꯭ꯇꯦꯁꯟꯅꯤ꯫ ꯃꯁꯤ ꯄꯨꯔꯨꯝ ꯆꯨꯝꯕ, ꯑꯩ ꯄꯨꯔꯨꯝ ꯆꯨꯝꯕꯒꯤ ꯆꯤꯌꯔꯃꯦꯟꯅꯤ꯫ ꯑꯩꯈꯣꯏ ꯑꯁꯦ ꯄꯣꯂꯤꯡ ꯑꯁꯤꯗ 25 ꯊꯥꯗꯩ꯫ ꯑꯗꯨꯒ ꯑꯁꯦ ꯌꯥꯝꯅ ꯄꯤꯁ ꯑꯣꯏꯅ ꯑꯃꯁꯨꯡ ꯁꯥꯟꯇꯤ ꯑꯣꯏꯅ ꯑꯩꯈꯣꯏ ꯊꯥꯗꯩ꯫ ꯂꯥꯛꯄꯁꯤꯡ ꯑꯁꯤꯅꯁꯨ ꯀꯣꯑꯣꯄꯔꯦꯁꯟ ꯌꯥꯝꯅ ꯚꯣꯇꯔꯁꯤꯡ ꯑꯁꯤꯅꯁꯨ ꯄꯤꯕꯤ, ꯚꯣꯠ ꯔꯥꯏꯠ ꯃꯣꯏ ꯃꯁꯥ ꯃꯁꯥꯒꯤ ꯊꯥꯖꯩ꯫ ꯑꯗꯨꯅ ꯑꯩꯈꯣꯏꯗꯗꯤ ꯄ꯭ꯔꯣꯕ꯭ꯂꯦꯝ ꯊꯣꯏꯗꯣꯛꯅ ꯂꯩꯇꯦ꯫ ꯑꯩꯈꯣꯏ ꯂꯝꯀꯥꯡꯅꯤ꯫ ꯄꯨꯔꯨꯝ ꯆꯨꯝꯄꯪꯒꯤ ꯄꯣꯂꯤꯡ ꯁ꯭ꯇꯦꯁꯟꯗ ꯑꯩꯈꯣꯏꯁꯨ ꯌꯥꯎꯕꯅꯤ꯫ ꯍꯧꯖꯤꯛ ꯍꯧꯖꯤꯛꯁꯤ ꯌꯥꯝ ꯆꯤꯛꯅ ꯏꯪꯅ ꯑꯩꯈꯣꯏ ꯊꯥꯅꯔꯤ꯫ ꯅꯨꯡꯉꯥꯏꯅ ꯚꯣꯠ ꯊꯥꯔꯦ꯫ ꯄ꯭ꯔꯣꯕ꯭ꯂꯦꯝ ꯀꯔꯤꯁꯨ ꯂꯩꯇꯦ꯫ ꯉꯁꯤ ꯑꯌꯨꯛ ꯄꯨꯡ 7ꯇꯒꯤ ꯑꯅꯤꯁꯨꯕ ꯇꯥꯡꯀꯛꯀꯤ 18ꯁꯨꯕ ꯂꯣꯛ ꯁꯚꯥ ꯏꯂꯦꯛꯁꯟꯒꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤ 40 ꯖꯤꯔꯤꯕꯥꯝ ꯑꯦꯁꯦꯝꯕ꯭ꯂꯤ ꯀꯟꯁꯇꯤꯇ꯭ꯋꯦꯟꯁꯤꯒꯤꯗ ꯁꯥꯟꯇꯤ ꯑꯣꯏꯅ ꯚꯣꯠ ꯊꯥꯗꯅꯈ꯭ꯔꯦ꯫ ꯑꯌꯨꯛꯇ ꯅꯣꯡ ꯀꯟꯅ ꯆꯨꯕꯅ ꯃꯔꯝ ꯑꯣꯏꯔꯒ ꯚꯣꯇꯔ ꯀꯌꯥ ꯊꯣꯔꯛꯅꯈꯤꯗꯦ꯫ ꯑꯗꯨꯕꯨ ꯅꯣꯡ ꯍꯥꯡꯈ꯭ꯔꯕ ꯃꯇꯨꯡꯗ ꯚꯣꯇꯔꯁꯤꯡ ꯊꯣꯔꯛꯇꯨꯅ ꯚꯣꯠ ꯊꯥꯗꯅꯈꯤ꯫ ꯖꯤꯔꯤꯕꯥꯝ ꯗꯤꯁꯇ꯭ꯔꯤꯛꯀꯤ DC DEO ꯀ꯭ꯔꯤꯁꯅꯀꯨꯃꯥꯔ IASꯅ ꯄꯥꯎꯃꯤꯁꯤꯡꯗ ꯍꯥꯏ, ꯉꯁꯤ ꯑꯌꯨꯛ ꯅꯣꯡ ꯀꯟꯅ ꯆꯨꯔꯕꯁꯨ ꯃꯣꯛ ꯄꯣꯜ ꯇꯧꯗꯨꯅ ꯄꯨꯡ 7ꯇ ꯚꯣꯠ ꯊꯥꯗꯕ ꯍꯧꯈꯤ꯫ ꯅꯣꯡ ꯆꯨꯕꯅ ꯚꯣꯇꯔ ꯀꯌꯥ ꯊꯣꯔꯛꯇ꯭ꯔꯕꯁꯨ ꯍꯧꯖꯤꯛꯇꯤ ꯚꯣꯇꯔꯁꯤꯡ ꯀ꯭ꯌꯨꯗ ꯂꯥꯏꯟ ꯂꯦꯞꯇꯨꯅ ꯚꯣꯠ ꯁꯥꯟꯇꯤ ꯑꯣꯏꯅ ꯊꯥꯗꯅꯔꯤ꯫ ꯑꯌꯨꯛ ꯄꯨꯡ 9 ꯐꯥꯎꯕꯗ ꯆꯥꯗ 9ꯒꯨꯝꯕꯒꯤ ꯆꯥꯡꯗ ꯚꯣꯠ ꯊꯥꯗꯈ꯭ꯔꯦ ꯍꯥꯏꯈꯤ꯫ ꯃꯈꯥ ꯇꯥꯅ ꯍꯥꯏꯈꯤꯕꯗ, ꯖꯣꯏꯟꯠ ꯀꯟꯇ꯭ꯔꯣꯜ ꯔꯨꯝ ꯑꯅꯤ ꯍꯥꯡꯗꯨꯅ ꯄꯣꯜꯒ ꯃꯔꯤ ꯂꯩꯅꯕ ꯏꯟꯐꯣꯔꯃꯦꯁꯟ, ꯃꯔꯨꯑꯣꯏꯅ ꯄꯣꯜ ꯄꯥꯔꯁꯦꯟꯇꯦꯖ ꯑꯃꯁꯨꯡ ꯄꯣꯜ ꯄ꯭ꯔꯣꯁꯦꯁꯀꯤ ꯏꯟꯐꯣꯔꯃꯦꯁꯟꯁꯨ ꯐꯪꯒꯅꯤ ꯍꯥꯏꯅ ꯐꯣꯡꯗꯣꯛꯈꯤ꯫ ꯍꯧꯖꯤꯛ ꯖꯤꯔꯤꯕꯥꯝꯒꯤ ꯕꯔꯥꯛ ꯁꯔꯀꯜ ꯔꯣꯝꯗ ꯚꯣꯇꯔ ꯀꯌꯥꯔꯣꯝ ꯊꯣꯔꯛꯇꯨꯅ ꯚꯣꯠ ꯁꯥꯟꯇꯤ ꯑꯣꯏꯅ ꯊꯥꯗꯅꯔꯤ ꯍꯥꯏꯔꯤ꯫ ꯅꯨꯡꯊꯤꯜ ꯄꯨꯡ 1 ꯐꯥꯎꯕꯗ ꯆꯥꯗ 37.82ꯒꯤ ꯆꯥꯡꯗ ꯚꯣꯠ ꯊꯥꯗꯅꯈ꯭ꯔꯦ ꯍꯥꯏꯔꯤ꯫ 9 a.m. voting turnout was almost 9%, but it was just because of heavy rain. But now it will be expedited, so by 11 we may expect increase in voter turnout. And in some polling station near to this Borobekra subdivision side, we have observed good number of turnout. People are in the queue. There is a huge queue have been observed. So we are expecting smooth and peaceful conduct of poll. But there is no any issue wherever it was there. So our ECIL engineer and other traders, they have been reached and it was resolved. Government polytechnic engineering college ꯇꯥꯛꯌꯦꯜꯗ 6 semester ꯇꯝꯂꯤꯕ ꯃꯍꯩꯔꯣꯏ ꯊꯣꯛꯆꯣꯝ ꯗꯌꯥꯅꯟꯗꯅ ꯃꯅꯤꯄꯨꯔꯒꯤ ꯑꯍꯥꯟꯕ ꯑꯣꯏꯅ AI robot ꯑꯃ ꯁꯥꯗꯨꯅ ꯔꯣꯕꯣꯠ ꯑꯗꯨꯅ ꯇꯧꯕ ꯉꯝꯕ ꯃꯊꯧꯁꯤꯡ ꯃꯤꯌꯥꯝꯗ ꯎꯠꯈ꯭ꯔꯦ꯫ ꯉꯁꯤ ꯁꯥꯕ ꯂꯣꯏꯔꯕ AI robot ꯑꯗꯨꯅ ꯂꯦꯡꯒ꯭ꯋꯦꯖ 120ꯃꯨꯛ ꯉꯥꯡꯕ ꯉꯝꯕꯒꯤ ꯈꯨꯗꯣꯡꯆꯥꯕ ꯊꯝꯂꯤ꯫ ꯑꯗꯨꯕꯨ ꯍꯧꯖꯤꯛ ꯐꯥꯎꯕꯒꯤ ꯑꯣꯏꯅ ꯃꯤꯇꯩꯂꯣꯟ ꯌꯥꯎꯗꯅ ꯇꯣꯉꯥꯟ ꯇꯣꯉꯥꯟꯕ ꯂꯣꯟ 30ꯃꯨꯛ ꯉꯥꯡꯕ ꯉꯝꯂꯦ ꯑꯃꯗꯤ ꯃꯩꯇꯩꯂꯣꯟꯁꯨ ꯉꯥꯡꯕ ꯉꯝꯅꯕꯒꯤ ꯈꯨꯗꯣꯡꯆꯥꯕ ꯑꯗꯨ ꯑꯊꯨꯕ ꯃꯇꯝꯗ ꯐꯪꯍꯜꯂꯒꯅꯤ ꯍꯥꯏꯈꯤ꯫ AI robot ꯑꯁꯤ ꯃꯤꯑꯣꯏꯕꯒ ꯏꯟꯇꯔꯦꯛꯁꯟ ꯇꯧꯕ ꯉꯝꯍꯜꯂꯤ ꯑꯃꯗꯤ ꯃꯤ ꯃꯁꯛ ꯈꯪꯕꯁꯨ ꯉꯝꯃꯤ꯫ ꯀꯨꯝꯖꯥ 2014ꯗ ꯄꯨꯊꯣꯛꯄ ꯗꯤꯁꯅꯦ ꯃꯨꯚꯤ ꯑꯃ ꯑꯣꯏꯔꯤꯕ ꯕꯤꯒ ꯍꯤꯔꯣ 6 ꯍꯥꯏꯕ ꯐꯤꯂꯝ ꯑꯁꯤ ꯌꯦꯡꯂꯨꯕꯗꯒꯤ ꯊꯧꯅꯥ ꯑꯃ ꯍꯥꯞꯄꯛꯇꯨꯅ ꯃꯗꯨꯒꯤ ꯋꯥꯈꯜꯂꯣꯟꯗ AI robot ꯑꯁꯤ ꯁꯥꯕꯒꯤ ꯋꯥꯈꯜ ꯂꯥꯛꯈꯤꯕꯅꯤ ꯍꯥꯏꯅ ꯐꯣꯡꯗꯣꯛꯈꯤ꯫ ꯑꯗꯨꯒ ꯑꯩꯒꯤ ꯔꯣꯕꯣꯠꯁꯦ ꯐꯨꯜꯂꯤ AIꯅ ꯑꯣꯏꯅ ꯄꯥꯋꯔ ꯇꯧꯕꯅꯦꯕꯀꯣ, ꯃꯅꯤꯄꯨꯔꯒꯤ ꯏꯍꯥꯟ ꯍꯥꯟꯕ ꯑꯣꯏꯅ꯫ ꯑꯗꯨꯒ ꯔꯣꯕꯣꯠꯁꯦ ꯁꯥꯕꯗ ꯆꯍꯤ ꯑꯃꯒ ꯃꯈꯥꯏ ꯈꯔ ꯍꯦꯟꯅ ꯆꯪꯉꯦ꯫ ꯑꯗꯨꯒ ꯔꯣꯕꯣꯠꯁꯦ ꯃꯥꯒꯤ ꯐꯤꯆꯔ ꯈꯔ ꯍꯥꯏꯔꯒꯅ ꯔꯣꯕꯣꯠ ꯂꯣꯟ 100 ꯍꯦꯟꯅ ꯈꯪꯕ ꯉꯝꯃꯦ, ꯑꯗꯨꯒ ꯉꯥꯡꯕꯅ ꯂꯣꯟ 30 ꯑꯗꯨꯃꯥꯏꯅ ꯉꯥꯡꯕ ꯉꯝꯃꯦ꯫ ꯑꯗꯨꯒ ꯂꯦꯡꯒ꯭ꯋꯦꯖ ꯇ꯭ꯔꯥꯟꯁꯂꯦꯇꯔ ꯌꯥꯎꯔꯦ, ꯑꯗꯨꯒ ꯄꯣꯠ ꯑꯃ ꯍꯦꯛꯇ ꯃꯁꯛ, ꯑꯗꯨ ꯁꯤ ꯀꯩꯅꯣ ꯍꯪꯕꯗ ꯑꯗꯨꯝ ꯃꯁꯛ ꯈꯪꯉꯦꯕꯀꯣ꯫ ꯑꯗꯨꯒ ꯃꯤ ꯃꯁꯛ ꯈꯪꯕ ꯉꯝꯃꯦ꯫ ꯄꯣꯂꯤꯇꯦꯛꯅꯤꯛ ꯏꯟꯖꯤꯅꯤꯌꯥꯔꯤꯡ ꯀꯣꯂꯦꯖꯀꯤ ꯄ꯭ꯔꯤꯟꯁꯤꯄꯥꯜ ꯇꯌꯦꯟꯖꯝ ꯆꯟꯗ꯭ꯔꯀꯨꯃꯥꯔꯅ ꯐꯣꯡꯗꯣꯔꯛꯄꯗ, ꯆꯍꯤ ꯀꯌꯥ ꯆꯪꯅ ꯃꯍꯥꯛꯅ ꯃꯍꯩ ꯇꯝꯗꯨꯅ ꯍꯣꯠꯅꯖꯔꯛꯄꯒꯤ ꯃꯍꯩ ꯉꯁꯤꯗꯤ ꯃꯍꯥꯛꯀꯤ ꯑꯅꯤꯡꯕ ꯑꯗꯨ ꯈꯔ ꯃꯈꯩꯗꯤ ꯐꯪꯂꯦ꯫ ꯔꯣꯕꯣꯇꯤꯛ ꯐꯤꯆꯔꯁꯀꯤ ꯃꯇꯥꯡꯗ ꯈꯪꯅꯕ ꯃꯈꯥ ꯇꯥꯅ ꯃꯍꯩ ꯇꯝꯊꯅꯤꯡꯕꯒꯤ ꯋꯥꯈꯜꯂꯣꯟ ꯂꯩꯕꯅ ꯇꯨꯡꯗ ꯇꯧꯔꯛꯀꯗꯕ ꯊꯕꯛ ꯊꯧꯔꯝ ꯈꯨꯗꯤꯡꯃꯛꯇꯁꯨ ꯃꯥꯏ ꯄꯥꯛꯄ ꯑꯣꯏꯌꯨ ꯍꯥꯏꯅ ꯌꯥꯏꯐ ꯃꯪꯒꯣꯜ ꯄꯤꯈꯤ ꯑꯃꯗꯤ ꯃꯍꯩꯔꯣꯏ ꯑꯁꯤꯅ ꯍꯣꯠꯅꯖꯔꯤꯕ ꯑꯁꯤꯗ ꯃꯅꯤꯄꯨꯔꯒꯤ ꯃꯤꯌꯥꯝꯅ ꯍꯦꯟꯅ ꯊꯧꯅꯥ ꯍꯥꯞꯄꯤꯗꯨꯅ ꯄꯨꯛꯅꯤꯡ ꯊꯧꯒꯠꯃꯤꯟꯅꯁꯤ ꯍꯥꯏꯕ ꯋꯥꯐꯝꯁꯨ ꯐꯣꯡꯗꯣꯔꯛꯈꯤ꯫ ꯍꯧꯖꯤꯛ ꯍꯧꯖꯤꯛ ꯂꯩꯔꯤꯕ ꯁ꯭ꯇꯦꯖꯁꯤꯗꯤ, ꯂꯩꯔꯤꯕ ꯁ꯭ꯇꯦꯖꯁꯤꯗ ꯃꯥꯅ ꯍꯣꯠꯅꯖꯔꯤꯕꯁꯦ, ꯁꯤꯕꯨ ꯑꯩꯈꯣꯏꯅ ꯑꯦꯄ꯭ꯔꯤꯁꯤꯌꯦꯠ ꯇꯧꯖꯗꯨꯅ ꯃꯌꯥꯝꯕꯨ ꯂꯦꯡꯕꯤꯔꯛꯇꯨꯅ ꯃꯌꯥꯝ ꯑꯩꯈꯣꯏꯅ ꯂꯩꯔꯤꯕ ꯃꯅꯤꯄꯨꯔꯒꯤ ꯍꯧꯒꯠꯂꯛꯏꯕ ꯁꯥꯇ꯭ꯔꯁꯤꯡ ꯀꯔꯤ ꯀꯔꯤꯁꯤꯡꯁꯨ ꯏꯅꯤꯁꯤꯌꯦꯠ ꯀꯔꯤ ꯍꯥꯏꯅꯤ, ꯃꯣꯏꯗꯁꯨ ꯑꯦꯟꯀꯔꯦꯖꯃꯦꯟ ꯑꯦꯟ ꯃꯣꯇꯤꯚꯦꯁꯟ ꯄꯤꯅꯅꯕ ꯍꯥꯏꯗꯅ ꯑꯩꯅ ꯃꯌꯥꯝꯕꯨ ꯂꯥꯛꯄꯤꯅꯕ ꯍꯥꯏꯅ ꯀꯧꯖꯕꯅꯤ꯫ ꯃꯔꯛꯀꯤ ꯄꯥꯎ ꯄꯤꯖꯕ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯈꯨꯔꯨꯝꯖꯔꯤ꯫